ꯉꯥꯁꯤꯁꯨ ꯐꯖꯗꯦ ꯉꯁꯤꯒꯤꯗꯤ꯫ ꯁꯤ ꯍꯦꯛ ꯌꯣꯟꯕ ꯍꯥꯏꯕꯗꯨꯅꯤ꯫ ꯅꯪꯒꯤ ꯀꯣꯡꯀꯥ ꯃꯇꯝ ꯇꯧꯔꯨꯕꯅ꯫ ꯀꯩꯗꯧꯔꯒꯦ? ꯅꯊꯟ ꯂꯥꯛꯏꯔꯣ? ꯏꯊꯟ ꯂꯥꯛꯇ꯭ꯔꯗꯤ ꯑꯩ ꯅꯨꯡꯁꯤꯕ ꯎꯅꯕ ꯏꯊꯟ ꯂꯥꯛꯇ꯭ꯔꯗꯤ ꯀꯩꯅꯣ? ꯀꯌꯥ ꯇꯞꯄꯣ ꯍꯥꯏꯅꯣ? ꯅꯪ ꯅꯨꯡꯁꯤꯔꯗꯤ ꯇꯞꯁꯜꯂꯨ ꯀꯩꯗꯧꯔꯒꯦ? ꯑꯗꯨ ꯉꯥꯏꯍꯥꯛꯇ ꯆꯪꯉ ꯐꯝꯃꯣ ꯂꯥꯛꯑꯣ, ꯀꯅꯥꯝꯇ ꯂꯩꯇꯤꯌꯦ꯫ ꯏꯁ, ꯃꯤ ꯂꯩꯖꯥꯠꯅꯤ꯫ ꯆꯪꯉꯣ, ꯐꯝꯃꯣ ꯂꯥꯛꯁꯦ꯫ ꯁꯣꯝ ꯅꯥꯀꯟ ꯆꯪꯉꯣ꯫ ꯑꯃꯨꯛ ꯏꯟꯒꯣ ꯍꯥꯏꯔꯣ ꯑꯉꯥꯡ ꯃꯆꯥꯗꯨꯃꯥꯏꯅ? ꯅꯪꯕꯨ ꯑꯩ ꯅꯨꯡꯁꯤꯗ꯭ꯔꯕꯣ? ꯑꯗꯣ ꯉꯁꯤ ꯇꯥꯡ 10ꯅꯦꯕ꯫ ꯅꯪꯁꯦ ꯇꯥꯡ 15ꯗ ꯃꯩ ꯑꯃ ꯂꯩ, ꯄꯩꯁꯥ ꯑꯝꯇ ꯄꯤꯔꯝꯒꯦꯔꯥ? ꯇꯥꯗ꯭ꯔꯗꯤ ꯊꯋꯥꯏ ꯅꯨꯡꯁꯥꯔꯛꯄ ꯑꯩꯈꯣꯏ ꯇꯥꯍꯜꯂꯛꯑꯣ ꯀꯩꯅꯣ꯫ ꯑꯣꯀꯦ꯫ ꯉꯁꯤ ꯇꯥꯡ ꯑꯁꯨꯛꯇ ꯍꯧꯔꯣ, ꯉꯁꯤ ꯇꯥꯡ꯫ ꯑꯣ, ꯉꯁꯤ ꯇꯥꯡꯗ ꯍꯧꯔꯣ꯫ ꯑꯩ ꯈꯛꯇ ꯉꯥꯏ ꯌꯥꯔꯦ꯫ ꯉꯁꯤ ꯇꯥꯡꯅꯦ꯫ ꯅꯃꯥꯏ ꯌꯥꯝ ꯎꯊꯦꯛ ꯑꯣꯏꯕ ꯆꯠꯄ ꯌꯥꯗꯦꯀꯣ ꯅꯪ꯫ ꯉꯁꯤ ꯇꯥꯡꯅꯦ꯫ ꯇꯤꯡꯉꯥꯡ ꯑꯃ ꯊꯝ ꯇꯥꯔꯦ ꯅꯪ꯫ ꯅꯪꯅ ꯄꯩꯁꯥ ꯄꯤꯗ ꯄꯥꯏꯈꯤꯗꯣꯏꯅꯦꯕ꯫ ꯑꯣ꯫ ꯄꯤꯔꯣ ꯍꯥꯏ꯫ ꯀ꯭ꯋꯥꯁꯦ꯫ ꯀ꯭ꯋꯥꯗꯣ ꯄꯤꯔꯛꯎꯅ꯫ ꯑꯃꯨꯛ ꯏꯜꯂꯛꯈꯣ ꯍꯥꯏꯔꯣ ꯑꯉꯥꯡ ꯃꯆꯥꯗꯨꯃꯥꯏꯅ? ꯇꯜꯂꯦ ꯅꯪꯁꯤꯗꯤ꯫ ꯑꯗꯣ ꯑꯩ ꯍꯥꯏꯕ ꯑꯃ ꯌꯥ ꯇꯥꯕ꯫ ꯌꯥꯊꯣꯛꯑ ꯂꯣꯏꯔꯦ ꯀꯩꯗꯧꯔꯒꯦ ꯅꯪꯕꯣ? ꯁꯤ ꯍꯥꯏꯔꯁꯤ꯫ ꯉꯁꯤ ꯇꯥꯡ 10ꯅꯦꯕꯀꯣ꯫ 11, 12, 13, 14, 15, 15ꯗ ꯂꯨꯄꯥ 2000ꯈꯛ ꯊꯥꯡꯒꯠꯀꯗꯕ ꯃꯔꯨꯞ ꯑꯃ ꯂꯩꯕꯗꯨ ꯄꯤꯔꯝꯒꯦꯗꯧꯕ꯫ ꯑꯗꯨꯒꯤ ꯂꯨꯄꯥ ꯑꯁ, ꯑꯅꯤꯈꯛꯇ? ꯂꯣꯏꯔꯦ꯫ ꯁꯦ, ꯁꯦ, ꯄꯤꯔꯛꯀꯦ, ꯁꯦ, ꯄꯤꯔꯛꯀꯦ꯫ ꯄꯤꯗꯤ ꯄꯤꯔꯛꯇꯣꯏꯕ꯫ ꯄꯤꯔꯝꯒꯗꯕꯅꯤꯀꯣ꯫ ꯄꯤꯔꯝꯃꯣꯕ꯫ ꯌꯥꯎꯔꯕ ꯅꯠꯇꯦ꯫ ꯄꯤꯔꯝꯃꯣ, ꯀ꯭ꯋꯥ ꯑꯗꯨꯝ ꯇꯞꯄꯒꯦꯕ꯫ ꯑꯗꯨꯗꯤ ꯌꯥꯔꯦ, ꯁꯤ ꯂꯩꯔꯗꯤ ꯀ꯭ꯋꯥꯗꯤ ꯀꯌꯥ ꯇꯞꯄꯛꯈꯣ ꯍꯥꯏꯅꯣ? ꯅꯪꯁꯤꯗꯤ ꯑꯩ ꯀꯅꯥꯝꯇ ꯅꯨꯡꯁꯤꯗ꯭ꯔ ꯃꯥꯜꯂꯤꯗ꯫ ꯅꯨꯡꯁꯤꯗꯅꯕꯨ ꯀꯧꯁꯜꯂꯒ ꯐꯝꯍꯜꯂꯤꯁꯤꯅꯤ ꯀꯩꯅꯣ ꯃꯅꯨꯡꯁꯤꯗ꯫ ꯀꯌꯥ ꯇꯞꯄꯛꯈꯣ ꯍꯥꯏꯅꯣ? ꯑꯗꯨꯒꯤ ꯃꯔꯝ ꯇꯧꯁꯜꯂꯛꯑꯣ꯫ ꯅꯨꯃꯤꯗꯥꯡꯗ ꯑꯝꯇ ꯆꯠꯂꯒꯦ꯫ ꯅꯨꯃꯤꯠ ꯀꯌꯥꯗ? ꯑꯩ ꯌꯥꯔꯣꯏꯍꯦ꯫ ꯅꯪ ꯅꯨꯡꯗꯥꯡ ꯅꯪ ꯌꯦꯡꯍꯟꯅꯤꯡꯗ꯭ꯔꯕꯣ? ꯅꯨꯡꯗꯥꯡꯁꯨ ꯎꯅ ꯂꯥꯛꯇꯣꯏꯅꯦ꯫ ꯅꯨꯡꯗꯥꯡꯗꯤ ꯂꯥꯛꯑꯅꯨ꯫ ꯀꯩꯗꯧꯕꯒꯦ? ꯅꯨꯄꯤ ꯂꯩꯁꯦ ꯈꯪꯉꯗꯤ ꯀꯃꯥꯏꯅ ꯇꯧꯗꯣꯏꯅꯣ? ꯑꯗꯣ ꯆꯠꯄꯒꯤꯀꯣ ꯑꯃꯅꯦ, ꯑꯗꯨꯗ ꯆꯠꯂꯣꯕ꯫ ꯑꯣ꯫ ꯆꯠꯂꯣ꯫ ꯀꯣꯏꯅꯤ꯫ ꯁꯤ꯫ ꯄꯨꯔꯁꯤ꯫ ꯊꯣꯛꯑꯣ, ꯆꯠꯂꯣ꯫ ꯃꯤ ꯃꯊꯪ ꯂꯥꯛꯑꯅꯤ꯫ ꯑꯩꯗꯤ ꯊꯣꯛꯀꯦꯕ꯫ ꯆꯠꯂꯣꯕ, ꯆꯠꯂꯣ꯫ ꯍꯣ, ꯆꯠꯂꯒꯦꯀꯣ꯫ ꯆꯠꯂꯣ꯫ ꯍꯣꯔꯦꯟ ꯀꯣꯜ ꯇꯧꯔꯛꯄ ꯀꯥꯎꯅꯤꯀꯣ꯫ ꯀꯥꯎꯔꯣꯏꯌꯦ꯫ ꯆꯠꯂꯦ, ꯆꯠꯂꯦ꯫ ꯆꯠꯂꯣ, ꯆꯠꯂꯣ꯫ ꯑꯄꯪꯕ ꯅꯨꯄꯥꯁꯦ ꯌꯥꯝ ꯂꯩꯖꯥꯠꯅꯤꯍꯦ꯫ ꯁꯤ ꯂꯩꯔꯗꯤ ꯍꯌꯦꯡꯗꯣ ꯐꯖꯅ ꯏꯔꯥꯏ ꯂꯥꯏꯅ ꯍꯨꯟꯕ ꯌꯥꯔꯅꯤ꯫ ꯑꯣꯖꯥ ꯂꯣꯏꯔꯦ꯫ ꯂꯣꯏꯔꯦ, ꯊꯃꯣꯏ ꯌꯥꯝ ꯐꯖꯔꯦ, ꯃꯥꯜꯂꯦ꯫ ꯊꯝꯃꯣ, ꯊꯝꯃꯣ꯫ ꯑꯩ ꯅꯨꯃꯥ, ꯅꯆꯥ ꯅꯨꯄꯥꯗꯨꯕꯨ ꯍꯧꯒꯠꯈ꯭ꯔꯕꯅꯦ? ꯈꯪꯗꯦ, ꯃꯈꯣꯟꯗꯤ ꯇꯥꯗꯦ ꯉꯁꯤꯗꯤ꯫ ꯑꯩ ꯂꯩ ꯏꯁꯤꯡ ꯈꯔ ꯑꯝꯇ ꯆꯥꯏꯖꯒꯦ꯫ ꯍꯣꯏ, ꯍꯣꯏ꯫ ꯍꯧꯖꯤꯛꯀꯥꯟꯒꯤ ꯅꯍꯥꯁꯤꯡꯁꯤꯅꯅꯦ, ꯌꯥꯍꯧꯁꯤꯅ ꯊꯦꯡꯕꯁꯤꯅꯕ꯫ ꯄꯨꯂꯤꯁ ꯑꯃꯅꯦ꯫ ꯐꯝ ꯂꯩ꯫ ꯑꯥꯗ ꯂꯥꯏꯁꯨ ꯄꯨꯂꯤꯁ ꯒꯥꯔꯤ ꯍꯥꯏꯇꯥꯔꯦ꯫ ꯑꯗꯨꯃꯥꯏꯅ ꯇꯧꯔꯗꯤ꯫ ꯀꯅꯥꯒꯤ ꯒꯥꯔꯤꯅꯣꯅꯦ? ꯑꯃ ꯊꯧꯖꯤꯜꯂꯛꯏꯁꯤꯅ꯫ ꯍꯩ, ꯃꯃꯥ, ꯀꯅꯥꯒꯤ ꯒꯥꯔꯤꯅꯣꯅꯦ? ꯒꯦꯠꯇ ꯑꯃ ꯈꯥꯝꯃꯤ꯫ ꯈꯪꯗꯦꯅꯦ꯫ ꯀꯅꯥ ꯂꯥꯛꯏꯖꯥꯠꯅꯣ? ꯅꯣꯏꯁꯤ ꯃꯤ ꯂꯩꯕ꯭ꯔꯣ? ꯑꯝꯇ ꯃꯄꯥꯟꯗ ꯊꯣꯛꯄꯤꯔꯛꯎꯕ꯫ ꯑꯣ, ꯀꯅꯥ? ꯄꯥꯕꯨꯡ ꯇꯣꯂꯦꯟ ꯍꯥꯏꯁꯤ ꯁꯣꯝꯒꯤꯁꯦ? ꯕꯤꯕꯤ꯫ ꯑꯧ, ꯃꯥꯅꯤ꯫ ꯀꯔꯤ ꯂꯩꯔꯦ? ꯑꯝꯇ ꯀꯧꯊꯣꯛꯄꯤꯔꯛꯎꯕ꯫ ꯍꯩ, ꯃꯃꯥ, ꯅꯆꯥ ꯅꯨꯄꯥꯗꯣ ꯑꯝꯇ ꯀꯧꯊꯣꯛ꯫ ꯃꯤ ꯂꯥꯛꯑꯦ꯫ ꯈꯤꯇꯪ ꯊꯨꯕꯤꯔꯛꯑꯣ꯫ ꯀꯩ ꯃꯇꯥꯡꯒꯤꯅꯣ? ꯍꯩ, ꯆꯠꯇ ꯆꯠꯂꯨꯅꯦ, ꯍꯦ, ꯀꯧꯊꯣꯛꯎꯅꯦ꯫ ꯏꯕꯨꯡꯉꯣ꯫ ꯏꯕꯨꯡꯉꯣꯅ ꯀꯩ ꯂꯝꯗꯒꯤ? ꯄꯥꯕꯨꯡ, ꯑꯩꯁꯤ ꯃꯍꯦꯁ, ꯊꯣꯛꯂꯛꯑꯣ꯫ ꯏꯝꯐꯥꯜ ꯏꯁꯀꯤ ꯑꯣꯏꯅ ꯑꯣ ꯁꯤ ꯑꯣꯏꯅ ꯂꯩꯖꯕꯅꯤ꯫ ꯄꯥꯕꯨꯡꯒꯤ ꯏꯆꯥꯅꯨꯄꯥꯁꯤ ꯅꯨꯄꯤ ꯑꯃꯒꯤ ꯀꯦꯁ ꯑꯃꯒ ꯃꯔꯤ ꯂꯩꯅꯅ ꯔꯤꯄꯣꯔꯠ ꯇꯧꯔꯛꯄꯅꯤ꯫ ꯀꯨꯏꯔꯦꯗ ꯁꯥꯔ꯫ ꯑꯌꯨꯛ ꯉꯟꯇꯥꯁꯤꯗ꯫ ꯁꯣꯝ ꯀꯧꯕ? ꯃꯥꯅꯦ, ꯑꯩ ꯏꯁꯥꯃꯛꯅꯤ꯫ ꯑꯣꯐꯤꯁꯇ ꯂꯩꯔꯨꯁꯤꯔꯣ? ꯀꯔꯤ ꯃꯔꯝꯒꯤꯅꯣ ꯁꯥꯔ? ꯑꯣꯐꯤꯁꯇ ꯌꯧꯔꯒ ꯋꯥꯔꯤ ꯁꯥꯔꯁꯤꯀꯣ꯫ ꯋꯥꯈꯜꯁꯦ ꯑꯝꯇ ꯅꯨꯡꯉꯥꯏꯇꯦ꯫ ꯑꯣꯐꯤꯁꯇ ꯆꯠꯁꯤ꯫ ꯀꯅꯥꯒꯤ ꯑꯌꯥꯕ ꯌꯥꯎꯔꯒ ꯅꯪꯗꯤ ꯑꯩꯈꯣꯏ ꯁ꯭ꯋꯥꯏꯗ ꯂꯥꯛꯏꯅꯣ ꯁꯥꯔ? ꯑꯩ꯫ ꯏꯕꯨꯡꯉꯣ, ꯄꯥꯕꯨꯡꯁꯨ ꯉꯁꯥꯏꯒꯤ ꯇꯥꯒꯦ ꯌꯥꯎꯅ ꯇꯥꯕꯅꯤ꯫ ꯅꯪ ꯀꯩ ꯂꯝꯗ ꯄꯨꯕꯅꯦꯕ? ꯄꯥꯕꯨꯡ, ꯑꯩ ꯄꯥꯂꯤꯁꯇ ꯄꯨꯖꯕꯅꯤ꯫ ꯑꯣ꯫ ꯀꯩꯅꯣꯅꯤ, ꯏꯃꯨꯡꯁꯤ ꯅꯪ ꯀꯅꯥꯒꯤ ꯏꯃꯨꯡ ꯑꯣꯏꯗꯣꯏꯅꯣ? ꯄꯥꯕꯨꯡ, ꯁꯤꯗꯤ ꯀꯅꯥꯒꯤ ꯏꯃꯨꯡꯅꯣ ꯅꯠꯇ꯭ꯔꯒꯅ ꯑꯗꯨ ꯊꯤꯗꯣꯛꯄꯒꯤ ꯃꯊꯧ ꯇꯥꯗꯦ꯫ ꯍꯩ! ꯊꯤꯗꯕ ꯌꯥꯔꯣꯏꯅꯦ꯫ ꯅꯪ ꯑꯩ ꯀꯅꯥꯅꯣ ꯈꯪꯕ꯭ꯔꯣ? ꯑꯕꯣ, ꯑꯊꯧꯕꯗ ꯃꯤ ꯃꯆꯥꯅꯤ ꯈꯪꯗꯦ ꯇꯧꯖꯩꯅꯤ꯫ ꯄꯥꯕꯨꯡ, ꯁꯤꯗꯤ ꯏꯃꯨꯡ ꯃꯅꯨꯡ, ꯍꯩ! ꯏꯃꯨꯡ ꯃꯅꯨꯡꯒ ꯃꯔꯤ ꯂꯩꯅꯩ꯫ ꯆꯠꯂꯣ, ꯆꯠꯂꯣ꯫ ꯅꯪꯅꯦ, ꯈꯨꯄꯥꯛ ꯆꯥꯗ꯭ꯔꯤꯉꯩꯗ ꯌꯥꯝ ꯊꯨꯗꯣ꯫ ꯈꯪꯉꯕ? ꯄꯥꯕꯨꯡ, ꯑꯩꯈꯣꯏꯅ ꯇꯧꯖꯔꯤꯁꯤꯁꯨ꯫ ꯍꯩ! ꯃꯁꯤ ꯍꯥꯏꯔꯤꯃꯛꯇꯗ ꯌꯥꯝꯅ ꯁꯥꯡꯗ꯭ꯔꯗꯤꯅꯦ, ꯑꯩꯈꯣꯏ ꯌꯥꯎꯅꯕꯅꯤ꯫ ꯁꯥꯔ, ꯁꯤ ꯁꯤꯟ ꯑꯃ ꯂꯩꯔꯦꯀꯣ꯫ ꯁꯤ ꯁꯤꯟ ꯃꯊꯪꯗ ꯑꯃꯃꯨꯛ ꯂꯥꯛꯄꯒꯤ, ꯃꯥ ꯑꯃꯨꯛ ꯐꯥꯕ, ꯑꯃꯨꯛ ꯐꯥꯕ ꯂꯥꯛꯄꯒꯤ ꯃꯑꯣꯡꯅꯤꯀꯣ꯫ ꯈꯔ ꯁꯥꯡꯗꯣꯛꯎꯁꯦ, ꯁꯥꯔ꯫ ꯍꯣꯏ꯫ ꯇꯥꯃꯣ, ꯍꯧꯖꯤꯛꯀꯥꯟꯒꯤ ꯑꯉꯥꯡꯁꯤꯡꯁꯤꯅ ꯃꯊꯣꯡ ꯃꯔꯝ ꯈꯪꯗꯕ꯫ ꯀꯧꯕꯒꯤ ꯔꯤꯁꯤꯚ ꯑꯣꯏꯕꯤꯔꯕ? ꯑꯃꯨꯛ ꯂꯥꯛꯑꯝꯃꯅꯤ꯫ ꯀꯩ ꯂꯩꯔꯦ ꯏꯕꯨꯡꯉꯣ? ꯁꯣꯝꯒꯤ ꯏꯆꯥꯅꯨꯄꯥꯗꯣ ꯅꯨꯄꯤ ꯑꯃ ꯔꯦꯞ ꯇꯧꯕꯗ ꯀꯦꯁ ꯆꯦꯟꯅꯕ꯫ ꯀꯅꯥꯅ ꯑꯃꯨꯛ ꯇꯝꯖꯜꯂꯛꯏꯅꯣ ꯅꯉꯣꯟꯗ, ꯁꯥꯔ? ꯑꯩ ꯇꯝꯖꯔꯛꯄ ꯅꯠꯇꯦꯅꯦ꯫ ꯁꯥꯔ ꯍꯣꯏꯁꯨ ꯈꯤꯇꯪ ꯆꯨꯝꯕ꯭ꯔꯥ ꯂꯥꯟꯕ꯭ꯔꯥ ꯊꯤꯕꯤꯔ ꯆꯪꯕꯤꯔꯗꯤ ꯐꯒꯗꯕꯅꯤ꯫ ꯅꯍꯥꯟꯗꯁꯨ ꯅꯣꯏ ꯑꯉꯥꯡ ꯑꯃ ꯇꯥꯅꯤꯡꯗꯦ꯫ ꯂꯥꯛꯄ꯫ ꯑꯗꯨꯝ ꯈꯪꯉꯝꯅꯤ ꯅꯪ꯫ ꯁꯥꯔ, ꯑꯗꯨꯃꯥꯏꯅ ꯉꯥꯡꯅꯁꯦ, ꯉꯥꯡꯅꯕꯁꯦ꯫ ꯑꯗꯨꯅ ꯉꯥꯡꯅꯕ ꯍꯥꯏꯁꯦ꯫ ꯍꯩ, ꯏꯕꯨꯡꯉꯣ, ꯅꯍꯥꯟꯗꯁꯨ ꯍꯥꯏꯈꯤꯕꯅꯤ꯫ ꯅꯈꯣꯏꯁꯦ ꯏꯀꯥꯏꯕ ꯌꯥꯝ ꯈꯪꯗꯕ ꯃꯥꯜꯂꯤ꯫ ꯅꯪꯒꯤ ꯁꯦꯠꯂꯤꯕ ꯁ꯭ꯇꯥꯏꯜ ꯑꯗꯨ ꯈꯨꯗꯛꯇ ꯂꯧꯊꯣꯛꯄ ꯉꯝꯕ ꯃꯤꯅꯤ ꯍꯥꯏꯕꯁꯤ ꯅꯪ ꯈꯪꯗ꯭ꯔ ꯃꯥꯜꯂꯦ꯫ ꯇꯧꯅꯨ, ꯇꯧꯅꯨ꯫ ꯅꯪ ꯃꯀꯣꯛꯀ ꯋꯥꯔꯤ ꯁꯥꯒꯦꯔꯣ? ꯏꯃꯥꯟꯅꯕꯅꯤꯅꯦ꯫ ꯁꯣꯝꯅ ꯅꯨꯄꯤ ꯑꯃꯕꯨ ꯃꯥꯡꯍꯜꯂꯝꯃꯒ ꯁꯪꯒ ꯂꯩꯔꯦ, ꯁꯪꯒ ꯆꯥꯎꯔꯁꯤꯔꯕ? ꯈꯨꯗꯝ ꯄꯤꯌꯨ, ꯁꯥꯔ꯫ ꯃꯔꯥꯟ ꯁꯤꯖꯤꯟꯅꯕꯗꯤ ꯂꯥꯏꯕꯅꯤ, ꯁꯥꯔ꯫ ꯈꯨꯗꯝ ꯄꯤꯌꯨꯅꯦ꯫ ꯈꯨꯗꯝꯗꯣ ꯁ꯭ꯇꯦꯁꯟꯗ ꯇꯧꯋꯦ꯫ ꯏꯁ꯫ ꯑꯣꯖꯥ, ꯀꯩꯝꯇ ꯍꯥꯏꯖꯒꯦ꯫ ꯁꯤꯒꯤ ꯄꯣꯠꯁꯦ ꯐꯣꯝ ꯇꯥꯗꯕ ꯑꯃ ꯂꯩ꯫ ꯑꯩ ꯉꯁꯥꯏ ꯍꯥꯏꯈꯤꯗꯤ, ꯅꯕꯥꯅꯤ ꯆꯪꯉꯣ ꯍꯥꯏꯕ꯫ ꯅꯕꯥꯅꯤ ꯆꯪꯉꯛꯑꯒ ꯃꯥꯅ ꯍꯦꯟꯅ ꯆꯥꯎꯕꯗꯨꯗ ꯅꯪꯅ ꯐꯤꯡꯒꯠꯂꯒ ꯃꯥꯗꯣ ꯐꯨ ꯍꯥꯏꯕꯅꯤ꯫ ꯑꯗꯨꯗ ꯋꯥꯔꯤ ꯁꯥꯟꯅ ꯂꯩꯔꯦ꯫ ꯑꯗꯨꯗꯤ ꯀꯩꯝ ꯌꯥꯎꯗ꯭ꯔꯦꯕ꯫ ꯑꯗꯨꯅꯤ꯫ ꯐꯥꯖꯤꯜꯂꯨꯕ ꯍꯥꯏꯁꯨ ꯀꯥꯟꯅꯔꯣꯏ꯫ ꯍꯣꯏ, ꯑꯗꯨ ꯐꯥꯖꯤꯜꯂꯨ ꯈꯣꯠꯂꯨ ꯍꯥꯏꯕ, ꯄꯨꯂꯤꯁꯇ ꯅꯕꯥꯅꯤ ꯂꯥꯛꯀꯗꯧ ꯍꯥꯏꯕꯅꯤ꯫ ꯁꯤꯗꯤ ꯁꯤꯚꯤꯜꯗ ꯋꯥꯔꯤ ꯁꯥꯟꯅꯕ꯫ ꯅꯪ ꯐꯣꯟ ꯇꯧꯁꯤꯟꯕ ꯌꯥꯗ꯭ꯔꯣ? ꯍꯩ, ꯇꯣꯡꯉꯣ꯫ ꯐꯣꯟꯗ ꯀꯃꯥꯏ ꯇꯧ? ꯍꯣꯏ, ꯆꯪꯉꯨ꯫ ꯑꯩ ꯀꯩꯁꯨ ꯐꯥꯖꯤꯜꯂꯨꯒ ꯍꯥꯏꯔꯦ ꯅꯪꯅ꯫ ꯑꯗꯨ ꯉꯁꯥꯏ ꯁꯤꯟꯗꯣ ꯃꯈꯣꯏꯗꯤ ꯍꯧꯔꯛꯑꯒꯦ꯫ ꯃꯥꯅ ꯐꯣꯟ ꯇꯧꯔꯛꯑꯅꯤ꯫ ꯌꯥꯔꯦ, ꯁꯤ ꯑꯗꯨꯝ ꯇꯧꯔꯦ꯫ ꯑꯗꯨ ꯇꯧꯔꯁꯦ ꯍꯥꯏꯔꯣ? ꯍꯩ, ꯐꯥꯖꯤꯜꯂꯨ ꯁꯤꯒ ꯍꯥꯏꯔꯒ ꯐꯥꯔꯒ ꯈ꯭ꯋꯥꯡ ꯊꯥꯕ ꯈꯣꯠꯄ ꯇꯧꯕ꯫ ꯇꯧꯅꯁꯦ꯫ ꯍꯣꯏ꯫ ꯆꯦ ꯄ꯭ꯔꯦꯝꯕꯂꯥ ꯀꯩꯅꯣꯔꯣꯝꯗ ꯂꯥꯛꯑꯣ ꯈꯔ꯫ ꯃꯉꯣꯟꯗ꯫ ꯁꯨꯔꯦꯁ ꯃꯅꯥꯛꯇ꯫ ꯁꯨꯔꯦꯁ ꯂꯣꯝ ꯆꯪꯒꯦ ꯂꯥꯛꯑꯣ ꯈꯔ꯫ ꯑꯩ ꯁꯛ ꯈꯔ ꯆꯪꯉꯣ, ꯆꯪꯉꯣ, ꯑꯗꯨꯒ ꯐꯥꯖꯤꯜꯂꯣ ꯍꯥꯏꯔ꯫ ꯍꯣꯏ, ꯆꯠꯂꯣ, ꯆꯠꯂꯣ꯫ ꯑꯦꯛꯁꯟꯗꯤ꯫ ꯍꯦ, ꯍꯦ, ꯍꯦ꯫ ꯀꯩꯅꯣ ꯅꯪ ꯇꯧꯔꯤꯗꯣ? ꯑꯗꯨꯝꯕ ꯌꯥꯕ ꯅꯠꯇꯦ꯫ ꯁꯥꯔ, ꯁꯥꯔ, ꯁꯥꯔ꯫ ꯁꯤ ꯂꯥꯟ ꯊꯣꯡꯕ ꯅꯠꯇꯦ꯫ ꯅꯣꯏ ꯃꯈꯣꯡ ꯊꯣꯡꯗ ꯐꯣꯟ ꯇꯧꯕꯁꯦ꯫ ꯀꯩꯅꯣ? ꯍꯦ! ꯍꯣꯏ, ꯊꯣꯡꯉꯣ, ꯊꯣꯡꯉꯣ꯫ ꯍꯣꯏ, ꯊꯣꯡꯉꯣ꯫ ꯍꯣꯏ, ꯁꯥꯔ꯫ ꯀꯔꯤꯅꯣ, ꯃꯊꯣꯡ ꯃꯔꯝ ꯈꯪꯗꯅ ꯅꯣꯏ ꯁꯤꯗ ꯏꯃꯨꯡꯁꯤꯗ ꯂꯥꯛꯑ ꯇꯧꯔꯤꯁꯤꯕꯨ ꯀꯔꯤꯅꯣ? ꯏꯕꯥꯅꯤ ꯅꯆꯥ ꯅꯨꯄꯥꯅ ꯐꯠꯇ꯭ꯔꯒꯀꯣ꯫ ꯃꯃꯥ꯫ ꯋꯥꯔꯤ ꯁꯥꯟꯅꯔꯗꯤ ꯑꯣꯐꯤꯁꯇ꯫ ꯀꯩ ꯀꯥꯟꯗꯕꯗ? ꯈꯪꯗꯦꯗ ꯅꯪ ꯋꯥꯏ꯫ ꯂꯣꯏꯔꯦ꯫ ꯅꯣꯏ꯫ ꯄꯨꯡꯁꯨ ꯊꯦꯡꯖꯤꯜꯂꯛꯑꯦ꯫ ꯍꯧꯖꯤꯛꯐꯥꯎ ꯂꯥꯛꯇ꯭ꯔꯤꯁꯤꯕꯣ꯫ ꯅꯨꯡꯉꯥꯏ ꯋꯥꯔꯦ꯫ ꯉꯥꯏꯕꯗꯤ ꯅꯨꯡꯉꯥꯏꯕ ꯑꯅꯤꯁꯨ꯫ ꯍꯥꯏꯅꯕꯗ ꯆꯨꯝꯃꯤꯗ, ꯉꯥꯏꯕꯗꯤ ꯋꯥꯕ ꯂꯩꯇꯦꯗ꯫ ꯉꯁꯥꯏꯗꯒꯤ ꯑꯩꯅ ꯉꯥꯏꯔꯒ ꯍꯧꯖꯤꯛꯇꯒ ꯂꯥꯛꯑꯦ꯫ ꯀꯔꯤ ꯇꯧꯔꯤꯅꯣ ꯈꯪꯗꯦ꯫ ꯑꯩꯅ ꯄꯨꯡ ꯀꯌꯥꯗ ꯎꯅꯁꯦ ꯍꯥꯏꯕꯅꯣ ꯅꯪꯕꯨ? ꯅꯨꯄꯤ ꯍꯥꯏꯁꯤꯗꯤ ꯈꯔ ꯀꯦꯔꯤꯀꯥꯟꯗ ꯊꯦꯡꯕ ꯍꯥꯏꯁꯦ ꯃꯍꯧꯁꯥꯅꯤ꯫ ꯊꯦꯡꯉꯤꯔꯥ, ꯑꯇꯣꯞꯄ ꯅꯨꯄꯥ ꯎꯅꯕꯩꯔꯥ ꯈꯪꯗꯦꯗ꯫ ꯇꯧꯔꯤꯁꯦ꯫ ꯑꯩꯈꯣꯏꯕꯨꯗꯤ ꯅꯪꯗꯧꯅ ꯁꯛ ꯐꯖꯗꯕꯅꯤꯅ ꯇꯨꯡꯗ ꯅꯠꯇꯅ ꯀꯩꯗꯤ ꯎꯄꯥꯏ ꯂꯩ? ꯈꯪꯗꯦ꯫ ꯑꯩꯈꯣꯏꯒꯁꯦ ꯃꯤꯔꯥꯏꯕꯤꯔꯝꯒꯗ꯭ꯔꯥ? ꯊꯃꯣꯏꯁꯦ ꯄꯥꯈꯠꯆꯩꯗ꯫ ꯚꯥꯞꯅ ꯁꯥꯒꯠꯂꯒꯅꯦ, ꯃꯤꯔꯥꯏꯔꯛꯄꯁꯨ ꯀꯅꯥ ꯈꯪꯄꯣꯠꯅꯣ꯫ ꯏꯁ, ꯑꯗꯨꯃꯥꯏꯅꯗꯤ ꯍꯥꯏꯅꯨꯗ꯫ ꯑꯩꯅ ꯅꯪꯕꯨ ꯅꯨꯡꯁꯤꯕꯁꯦ ꯆꯥꯡꯗꯝꯅꯕ ꯌꯥꯕ ꯑꯝꯇ ꯂꯩꯇꯦꯀꯣ꯫ ꯑꯁꯦꯡꯕ? ꯁꯦꯡꯉꯦ꯫ ꯑꯗꯣ ꯅꯨꯃꯤꯠꯁꯨ ꯇꯥꯔꯛꯇꯣꯔꯦ, ꯆꯠꯅꯕ ꯇꯧꯔꯁꯦ꯫ ꯍꯣꯏ꯫ ꯑꯗꯨꯗꯤ ꯆꯠꯅꯕ ꯇꯧꯔꯁꯦ꯫ ꯁꯨꯔꯕ? ꯁꯤ ꯁꯨꯔꯕ? ꯈꯪꯕ꯭ꯔꯣ? ꯈꯪꯉꯤ ꯆꯥꯕ꯫ ꯀꯌꯥꯝ ꯀꯨꯏꯔꯦ ꯉꯥꯏꯕ? ꯄꯨꯡꯗꯣ ꯌꯦꯡꯉꯣ, ꯄꯨꯡ ꯀꯌꯥꯗ ꯍꯪꯉꯛꯏꯅꯣ? ꯑꯩ ꯇ꯭ꯔꯥꯐꯤꯛ ꯖꯥꯝꯗ ꯈꯤꯇꯪ ꯊꯦꯡꯗꯣꯛꯈ꯭ꯔꯦ꯫ ꯑꯗꯣ ꯅꯪ ꯀꯣꯂꯦꯖꯀꯤꯗꯨꯕꯨ ꯄ꯭ꯔꯦꯛꯇꯤꯀꯦꯜ ꯀꯃꯥꯏꯅ ꯇꯧꯔꯒꯦ? ꯂꯣꯏꯔꯦ꯫ ꯂꯣꯏꯔꯕꯣ? ꯑꯗꯨꯗꯤ ꯑꯩ ꯈꯤꯇꯪ ꯃꯇꯦꯡ ꯄꯥꯡꯕꯤꯌꯣ꯫ ꯄꯥꯡꯊꯣꯛꯀꯦ꯫ ꯀꯩꯒꯤ? ꯁꯤ ꯐꯝꯖꯤꯜꯂꯣ꯫ ꯑꯁꯣꯝ ꯊꯥꯡꯉꯦ, ꯅꯨꯡꯁꯥ ꯁꯥꯃꯟꯗꯅ꯫ ꯅꯪ ꯀꯩ ꯆꯥꯅꯤꯡꯒꯦ? ꯀꯩꯝ ꯆꯥꯅꯤꯡꯗꯦꯗ꯫ ꯀꯩꯝ ꯆꯥꯅꯤꯡꯗꯦ? ꯑꯩꯗꯤ ꯆꯥꯅꯤꯡꯉꯦ꯫ ꯀꯔꯝꯕꯅꯣ ꯑꯗꯨꯗꯤ? ꯀꯩ ꯆꯥꯅꯤꯡꯉꯤꯅꯣ ꯍꯪꯉꯣ꯫ ꯑꯗꯨ ꯂꯩꯔꯦ꯫ ꯅꯪꯒꯤ ꯅꯨꯡꯁꯤꯕ꯫ ꯀꯩꯅꯣ? ꯅꯨꯡꯁꯤꯕꯕꯨ ꯆꯥꯕ ꯌꯥꯕ꯭ꯔꯣ? ꯌꯥꯏꯅ꯫ ꯊꯣꯏꯕ꯭ꯔꯣ? ꯊꯣꯏꯕꯣ꯫ ꯇꯜꯂꯤꯗ꯫ ꯃꯤ ꯃꯥꯡꯗ ꯉꯥꯡ꯫ ꯊꯣꯏꯕꯣ꯫ ꯇꯜꯂꯦꯕ꯫ ꯑꯩ ꯁꯨꯃꯥꯏꯅ ꯂꯩꯌꯣ ꯍꯥꯏꯔꯣ? ꯑꯩ ꯁꯥꯎꯔꯛꯑꯒꯦ꯫ ꯀꯩꯒꯤ? ꯀꯩ ꯍꯥꯏꯕ? ꯃꯤꯅ ꯎꯁꯨ ꯎꯗꯅ꯫ ꯆꯥꯛ ꯊꯤꯗꯣꯛꯀꯦ ꯇꯧꯕ꯫ ꯅꯪ ꯀꯩ ꯆꯥꯅꯤꯡꯒꯦ ꯉꯁꯤ ꯀꯣꯏꯕꯁꯦ? ꯑꯩ ꯀꯩꯁꯨ ꯆꯥꯅꯤꯡꯗꯦ꯫ ꯏꯀꯥꯏꯔꯕ? ꯀꯩꯒꯨꯝꯕ ꯇꯧꯔꯗꯤ ꯃꯦꯁꯦꯖꯇꯗꯤ ꯑꯐꯥꯎ ꯁꯥꯔꯅꯤ꯫ ꯑꯩ ꯃꯥꯡꯗ ꯀꯩꯝ ꯇꯧꯉꯝꯗꯦꯅꯦ꯫ ꯀꯩꯒꯤꯅꯣ? ꯐꯖꯩꯌꯦ꯫ ꯐꯖꯕ꯫ ꯌꯥꯏ, ꯌꯥꯏ꯫ ꯐꯖꯩꯌꯦ꯫ ꯑꯔꯨꯅꯥꯆꯜ ꯌꯥꯝ ꯍꯩꯌꯦ꯫ ꯌꯥꯏꯐꯕ, ꯔꯣꯖꯦꯟ, ꯅꯣꯏ ꯋꯥꯔꯤ, ꯔꯣꯖꯦꯟ ꯐꯣꯟ ꯇꯧꯔꯤ, ꯌꯥꯏꯐꯕ ꯂꯧꯊꯣꯛ꯫ ꯆꯥꯃꯤꯟꯅꯗꯣꯏꯔꯣ? ꯇꯧꯕꯤꯌꯦ, ꯀꯩꯅꯣꯗꯤ꯫ ꯍꯧꯔꯦ, ꯍꯧꯔꯦ꯫ ꯍꯧꯔꯦ, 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 ꯍꯧꯔꯦ꯫ ꯉꯁꯤꯒꯤ ꯍꯦꯟꯖꯥꯡꯗꯣ ꯍꯋꯥꯏ ꯊꯣꯡꯉꯦ꯫ ꯈꯪꯗꯦ ꯇꯧꯔꯤ꯫ ꯀꯩꯗꯧꯔꯒꯦ? ꯋꯥꯔꯤ ꯑꯃꯗꯤ ꯂꯩꯔꯦ꯫ ꯀꯩ ꯋꯥꯔꯤꯅꯣ? ꯅꯪ ꯁꯥꯎꯔꯝꯒꯗ꯭ꯔꯥ ꯈꯪꯗꯦ꯫ ꯑꯗꯨ ꯍꯦꯕꯤꯠꯇꯣ꯫ ꯑꯩꯗꯤ ꯀꯩ ꯍꯥꯏꯌꯣ꯫ ꯑꯩꯅ ꯍꯥꯏꯔꯒ ꯅꯪꯅ ꯑꯃꯨꯛ ꯁꯥꯎꯔꯛꯑꯗꯤ ꯀꯃꯥꯏꯅ ꯇꯧꯕ? ꯁꯥꯎꯔꯣꯏꯅꯦ, ꯍꯥꯏꯅꯦ꯫ ꯅꯪ ꯁꯥꯎꯗꯤ ꯁꯥꯎꯔꯦꯀꯣ? ꯁꯥꯎꯔꯣꯏ꯫ ꯑꯗꯨꯕꯨꯔꯣ? ꯑꯩꯈꯣꯏ ꯂꯩꯀꯥꯏꯗ ꯑꯉꯥꯡ ꯑꯃ ꯂꯩ, ꯃꯁꯛ ꯃꯇꯧꯒ ꯊꯤ ꯐꯖꯕꯖꯥꯠꯅꯤ꯫ ꯑꯉꯥꯡꯗꯣ ꯅꯪ ꯄꯥꯝꯃꯤꯔꯣ? ꯀꯥꯏꯗꯩꯅꯣꯍꯦ, ꯄꯥꯝꯗꯦꯕ꯫ ꯃꯤ ꯍꯥꯏꯒꯦ ꯍꯥꯏꯔꯒ꯫ ꯑꯣ, ꯑꯉꯥꯡꯗꯣ ꯑꯩꯉꯣꯟꯗ ꯏꯔꯥꯡ ꯑꯃ ꯏꯇꯧ ꯇꯧꯔꯤ꯫ ꯑꯉꯥꯡꯗꯨꯅ ꯏꯔꯥꯡ ꯇꯧꯔꯒ ꯅꯪꯅ ꯍꯔꯥꯎꯔꯤꯕ? ꯑꯩ ꯍꯔꯥꯎꯗꯦꯕ, ꯁꯨꯝ ꯍꯥꯏꯕꯅꯤꯕ꯫ ꯅꯪꯁꯤꯗꯤ ꯇꯜꯂꯦꯍꯦ꯫ ꯑꯉꯥꯡꯗꯣ ꯏꯔꯥꯡ ꯇꯧꯔꯦ ꯍꯥꯏꯔꯒ ꯅꯪꯅ ꯑꯩꯉꯣꯟꯗ ꯍꯔꯥꯎ ꯍꯔꯥꯎ ꯇꯝꯃꯤꯅꯦꯕ꯫ ꯍꯩꯃꯥ, ꯑꯩꯗꯤ ꯏꯆꯝ ꯆꯝꯅ ꯇꯝꯖꯕꯅꯤ꯫ ꯅꯔꯣꯟꯗꯣ ꯑꯗꯨꯅ ꯑꯉꯥꯡꯗꯨꯅ ꯏꯔꯥꯡ ꯇꯧꯔ ꯅꯪꯅ ꯍꯔꯥꯎ ꯇꯧ꯫ ꯑꯉꯥꯡ ꯏꯔꯥꯡ ꯇꯧꯔ ꯅꯪꯒꯤ ꯍꯦꯕꯤꯠꯇ ꯉꯥꯡꯉꯛꯏꯗꯣ꯫ ꯐꯠꯇ꯭ꯔꯕ? ꯂꯩꯁꯥꯕꯤ꯫ ꯂꯦꯅꯤ ꯈꯣꯏꯔꯤꯔꯣ ꯍꯥꯏꯔꯣ? ꯂꯩꯁꯥꯕꯤ꯫ ꯌꯥꯝ ꯍꯩꯕꯒꯤ꯫ ꯂꯩꯁꯥꯕꯤ ꯁꯥꯔꯣꯕ? ꯑꯉꯥꯡꯗꯨꯅ ꯏꯔꯥꯡ ꯇꯧꯔꯒ ꯅꯪꯅ ꯆꯠꯂ ꯈꯞꯈ꯭ꯔꯦꯕꯀꯣ꯫ ꯅꯪ ꯑꯣꯏꯅ ꯊꯣꯛꯂꯛꯏꯗꯅ꯫ ꯅꯪ ꯑꯣꯏꯅ ꯉꯥꯡꯒꯅꯣ꯫ ꯕꯂꯥ ꯍꯣꯏ, ꯁꯣꯃꯥ ꯍꯣꯏ, ꯕꯤꯖꯨ ꯍꯣꯏ ꯉꯥꯡꯉꯣ, ꯑꯗꯨꯃꯥꯏꯅ ꯉꯥꯡꯉꯣ꯫ ꯕꯦꯕꯤ ꯀꯣꯏꯆꯠ ꯆꯠꯀꯅꯨ꯫ ꯑꯁ, ꯅꯪꯁꯤꯗꯤ ꯇꯜꯂꯤꯕꯣ꯫ ꯋꯥꯅꯤ꯫ ꯑꯉꯥꯡꯗꯨꯅ ꯏꯔꯥꯡ ꯇꯧꯔꯒ꯫ ꯑꯉꯥꯡꯗꯨꯅ ꯏꯔꯥꯡ ꯇꯧꯔꯒ ꯅꯪꯅ ꯍꯔꯥꯎꯔꯤꯕ? ꯅꯪꯁꯤꯗꯤ ꯇꯜꯂꯤꯍꯦ꯫ ꯅꯪ ꯅꯃꯤꯠꯇꯣ ꯑꯉꯥꯡꯗꯨꯗ ꯑꯣꯏꯔꯝ ꯅꯪꯗꯣ ꯀꯣꯛꯊꯣꯛꯀꯗꯕꯅꯤ꯫ ꯑꯦ, ꯀꯤꯕꯨ ꯀꯤꯕꯤꯔꯦꯗ꯫ ꯃꯤ ꯀꯣꯛꯊꯣꯛꯀꯅꯤꯌꯦ꯫ ꯅꯨꯄꯥꯁꯦ ꯈꯔ ꯆꯦꯛꯁꯤꯟꯗ ꯌꯥꯗ꯭ꯔꯕ ꯑꯗꯨ꯫ ꯑꯗꯣ ꯍꯟꯗꯛꯀꯤ ꯊꯕꯛꯁꯦ ꯍꯦꯛ ꯐꯪꯕꯒ ꯅꯪꯁꯦ ꯑꯩꯈꯣꯏꯗ ꯄꯨꯁꯜꯂꯒꯦ ꯈꯜꯂꯤ꯫ ꯊꯕꯛꯇꯣ ꯈꯟꯗ꯭ꯔꯗꯤ ꯑꯩ ꯄꯩꯁꯥ ꯌꯥꯗ꯭ꯔꯕꯣ? ꯑꯦ, ꯀꯩꯗꯧꯕꯩ ꯄꯨꯁꯜꯂꯣꯏꯗꯣꯏꯕ? ꯑꯩꯗꯤ ꯉꯥꯏ ꯂꯩꯔꯕꯅꯤ꯫ ꯑꯩꯈꯣꯏ ꯃꯥꯅꯒ ꯄꯨꯁꯜꯂꯣꯏꯅ ꯈꯥꯡ ꯉꯝꯗ꯭ꯔꯕꯅꯤ꯫ ꯑꯗꯨ ꯑꯩꯗꯤ ꯅꯣꯏ ꯂꯨꯔꯤꯕ ꯃꯥꯒ ꯂꯩꯗꯧ ꯅꯠꯇꯦ꯫ ꯑꯗꯨ ꯂꯨꯔꯤꯕ ꯍꯥꯏꯕꯨ ꯑꯉꯥꯡ ꯑꯃꯅ ꯀꯥꯔꯟ ꯇꯥꯏꯗꯨꯅꯤꯅꯦ꯫ ꯑꯉꯥꯡꯗꯨꯅ ꯀꯥꯔꯟ ꯇꯥꯔꯒ ꯅꯪꯅ ꯑꯗꯨꯛ ꯌꯥꯝ ꯍꯔꯥꯎꯔꯤꯗꯨꯅ ꯀꯩꯒꯤ? ꯍꯔꯥꯎꯔꯤꯅꯤ ꯀꯩꯅꯣ꯫ ꯑꯉꯥꯡꯗꯣ ꯌꯥꯝ ꯄꯥꯝꯕꯩ ꯋꯥꯔꯣ? ꯈꯪꯗꯦꯕꯣ ꯑꯩꯗꯤ꯫ ꯑꯉꯥꯡꯗꯣ ꯍꯦꯛ ꯂꯧꯔꯣ꯫ ꯊꯥꯎ ꯑꯃꯒ ꯇꯧꯔꯤ ꯃꯥꯏꯅꯤ ꯃꯁꯛ ꯑꯗꯨꯒ ꯏꯅꯨꯡ ꯍꯦꯛ ꯅꯨꯡꯁꯤꯔꯦꯗꯅ꯫ ꯑꯝꯇ ꯂꯧꯕ ꯁꯦ꯫ ꯄꯥꯏꯒꯅꯨ ꯌꯥꯔꯦ꯫ ꯍꯩꯃꯥ, ꯄꯨꯡꯁꯤ ꯊꯦꯡꯖꯤꯜꯂꯛꯑꯦ, ꯆꯠꯂꯁꯦ ꯍꯥꯏꯕꯅꯤ꯫ ꯆꯠꯂꯣ ꯅꯪ, ꯑꯩ ꯑꯗꯨꯝ ꯂꯩꯍꯧꯔꯒꯦ꯫ ꯑꯦ, ꯅꯪ ꯂꯩꯍꯧꯔꯒꯦꯔꯣ? ꯂꯩꯍꯧꯔꯒꯦ꯫ ꯉꯝꯗꯧ ꯉꯝꯗꯧ ꯃꯥꯜꯂꯦ꯫ ꯉꯝꯅꯤ꯫ ꯑꯁꯦꯡꯕ ꯅꯪ ꯉꯝꯃꯅꯤ? ꯉꯝꯅꯤ꯫ ꯑꯩ ꯆꯠꯂꯒꯦ꯫ ꯆꯠꯈꯣ, ꯆꯠꯈꯣ꯫ ꯑꯣ, ꯐꯔꯦ, ꯐꯔꯦ, ꯑꯩ ꯆꯠꯂꯦꯀꯣ꯫ ꯆꯠꯂꯣ꯫ ꯑꯌꯥ, ꯑꯁꯦꯡꯕꯗ ꯆꯠꯈꯤ ꯃꯥꯜꯂꯦ꯫ ꯉꯝꯗꯣꯏ ꯉꯝꯃꯣꯏꯗꯣꯏꯗꯣ꯫ ꯆꯠꯂꯁꯤ ꯂꯥꯛꯑꯣ ꯍꯥꯏꯕ꯫ ꯑꯩ ꯂꯥꯟꯖꯔꯦ ꯍꯥꯏꯕ꯫ ꯑꯩꯗꯤ ꯑꯁꯦꯡꯕ ꯐꯥꯗ꯭ꯔꯤꯉꯩ ꯆꯠꯂꯣꯏ꯫ ꯅꯪ ꯑꯁꯦꯡꯕ ꯄꯥꯝꯕ ꯅꯠꯇ꯭ꯔꯣ? ꯆꯠꯂꯣ꯫ ꯌꯧꯔꯦ꯫